ꯀꯥꯡꯕꯨ ꯈꯔꯅ ꯒꯚꯔꯟꯃꯦꯟꯠꯄꯨ ꯆꯔꯥꯡꯅꯕ ꯊꯣꯛꯅꯕ ꯁꯤꯜꯂꯦ, ꯑꯣꯐꯤꯁꯤꯌꯦꯜ ꯁꯣꯔꯁ꯫ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤꯗ ꯀꯨꯀꯤ ꯈꯨꯠꯂꯥꯏ ꯄꯥꯏꯕꯁꯤꯡꯅ ꯌꯨꯝꯗ ꯕꯣꯝ ꯀꯥꯞꯁꯤꯟꯗꯨꯅ ꯑꯉꯥꯡ ꯑꯅꯤ ꯍꯥꯠꯈ꯭ꯔꯕ ꯃꯇꯨꯡꯗ ꯍꯧꯖꯤꯛ ꯁ꯭ꯇꯦꯠ ꯑꯁꯤꯒꯤ ꯇꯝꯄꯥꯛꯀꯤ ꯃꯐꯝꯁꯤꯡꯗ ꯀꯅꯥꯒꯨꯝꯕ ꯈꯔꯅ ꯂꯩꯔꯤꯕ ꯁ꯭ꯇꯦꯠ ꯒꯚꯔꯟꯃꯦꯟꯠ ꯑꯁꯤꯕꯨ ꯆꯔꯥꯡꯅꯕ ꯊꯣꯛꯅꯕ ꯁꯤꯟꯕ ꯌꯥꯎꯔꯦ ꯍꯥꯏꯕꯒꯤ ꯁꯦꯟꯇ꯭ꯔꯦꯜ ꯏꯟꯇꯦꯂꯤꯖꯦꯟꯁꯀꯤ ꯑꯦꯖꯦꯟꯁꯤꯁꯤꯡꯅ ꯈꯪꯍꯜꯂꯛꯄ ꯂꯩꯔꯦ ꯍꯥꯏꯅ ꯑꯣꯐꯤꯁꯤꯌꯦꯜ ꯁꯣꯔꯁ ꯑꯃꯒꯤ ꯄꯥꯎ ꯑꯃ ꯏꯟꯗꯤꯌꯟ ꯑꯦꯛꯁꯄ꯭ꯔꯦꯁꯅ ꯐꯣꯡꯂꯛꯈ꯭ꯔꯦ꯫ ꯉꯁꯤ ꯏꯟꯗꯤꯌꯟ ꯑꯦꯛꯁꯄ꯭ꯔꯦꯁꯀꯤ ꯑꯦꯗꯤꯁꯟꯗ ꯍꯧꯖꯤꯛ ꯃꯅꯤꯄꯨꯔ ꯒꯚꯔꯟꯃꯦꯟꯠꯅ ꯁ꯭ꯇꯦꯠ ꯑꯁꯤꯗ ꯏꯪ ꯇꯞꯄ ꯐꯤꯕꯝꯗ ꯍꯟꯖꯤꯜꯍꯟꯅꯕꯒꯤ ꯂꯧꯈꯠꯂꯤꯕ ꯊꯧꯔꯥꯡꯁꯤꯡ ꯑꯁꯤꯗ ꯑꯌꯦꯠꯄ ꯑꯄꯟꯕ ꯄꯤꯕ ꯌꯥꯕ ꯊꯕꯛ ꯊꯧꯔꯝꯁꯤꯡ ꯀꯅꯥꯒꯨꯝꯕ ꯀꯥꯡꯕꯨ ꯈꯔꯅ ꯆꯠꯊꯅꯕ ꯍꯣꯠꯅꯔꯤ ꯍꯥꯏꯕꯒꯤ ꯏꯟꯄꯨꯠ ꯑꯃ ꯁꯦꯟꯇ꯭ꯔꯦꯜ ꯏꯟꯇꯦꯂꯤꯖꯦꯟꯁꯀꯤ ꯑꯦꯖꯦꯟꯁꯤꯁꯤꯡꯅ ꯁ꯭ꯇꯦꯠ ꯒꯚꯔꯟꯃꯦꯟꯠꯇ ꯄꯤꯔꯛꯄꯗꯒꯤ ꯉꯔꯥꯡ ꯆꯤꯐ ꯃꯤꯅꯤꯁꯇꯔ ꯌꯨꯝꯅꯥꯝ ꯈꯦꯝꯆꯥꯟꯅ ꯆꯦꯌꯔ ꯂꯧꯔꯒ ꯁꯦꯀ꯭ꯌꯨꯔꯤꯇꯤꯒꯤ ꯍꯥꯏ ꯂꯦꯚꯦꯜ ꯃꯤꯇꯤꯡ ꯑꯃ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯈ꯭ꯔꯦ ꯍꯥꯏꯔꯤ꯫ ꯁ꯭ꯇꯦꯠ ꯑꯁꯤꯒꯤ ꯆꯤꯡ ꯑꯃꯁꯨꯡ ꯇꯝ ꯑꯅꯤꯒꯤ ꯇꯥꯏꯅꯕ, ꯃꯔꯨ ꯑꯣꯏꯅ ꯃꯩꯇꯩ ꯑꯃꯁꯨꯡ ꯀꯨꯀꯤ ꯑꯅꯤꯒꯤ ꯇꯥꯏꯅꯐꯝꯗ ꯂꯩꯔꯤꯕ ꯇꯣꯉꯥꯟ ꯇꯣꯉꯥꯟꯕ ꯃꯐꯝꯁꯤꯡꯗ ꯄꯥꯝꯗꯕ ꯊꯧꯗꯣꯛꯁꯤꯡ ꯊꯣꯛꯍꯜꯂꯛꯄ ꯌꯥꯏ ꯍꯥꯏꯕꯒꯤ ꯆꯤꯡꯅꯕ ꯂꯩꯕꯗꯒꯤ ꯉꯔꯥꯡꯒꯤ ꯁꯦꯀ꯭ꯌꯨꯔꯤꯇꯤꯒꯤ ꯃꯤꯐꯝ ꯑꯗꯨꯗ ꯑꯀꯟꯕ ꯆꯦꯛꯁꯤꯟ ꯊꯧꯔꯥꯡꯁꯤꯡ ꯂꯧꯈꯠꯅꯅꯕ ꯆꯤꯐ ꯃꯤꯅꯤꯁꯇꯔꯅ ꯁꯦꯀ꯭ꯌꯨꯔꯤꯇꯤꯒꯤ ꯃꯀꯣꯛ ꯊꯣꯡꯕ ꯑꯣꯐꯤꯁꯤꯌꯦꯜꯁꯤꯡꯗ ꯈꯪꯍꯟꯈꯤ ꯍꯥꯏꯔꯤ꯫ ꯄꯟꯕ ꯌꯥꯕꯗꯤ, ꯉꯔꯥꯡ ꯆꯤꯐ ꯃꯤꯅꯤꯁꯇꯔ ꯁꯦꯀ꯭ꯔꯦꯇꯔꯤꯌꯦꯠꯀꯤ ꯀꯦꯕꯤꯅꯦꯠ ꯍꯣꯜꯗ ꯄꯥꯡꯊꯣꯛꯈꯤꯕ ꯁꯦꯀ꯭ꯌꯨꯔꯤꯇꯤꯒꯤ ꯃꯤꯇꯤꯡ ꯑꯗꯨꯗ ꯍꯣꯝ ꯃꯤꯅꯤꯁꯇꯔ ꯒꯣꯕꯤꯟꯗꯥꯁ ꯀꯣꯟꯊꯧꯖꯝ, ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ, ꯆꯤꯐ ꯁꯦꯀ꯭ꯔꯦꯇꯔꯤ, ꯀꯃꯤꯁꯅꯔ ꯍꯣꯝ, DGP, ADGPꯁꯤꯡ, IGPꯁꯤꯡ, DIGꯁꯤꯡ, ꯗꯤꯁꯇ꯭ꯔꯤꯛꯁꯤꯡꯒꯤ SPꯁꯤꯡꯁꯨ ꯁꯔꯨꯛ ꯌꯥꯈꯤ꯫ ꯑꯔꯥꯞꯄ ꯗꯤꯁꯇ꯭ꯔꯤꯛꯁꯤꯡꯒꯤ SPꯁꯤꯡꯁꯨ ꯚꯔꯆꯨꯑꯦꯜ ꯃꯣꯗꯇ ꯑꯣꯏꯅ ꯃꯤꯐꯝ ꯑꯗꯨ ꯁꯔꯨꯛ ꯌꯥꯈꯤꯕꯅꯤ꯫ ꯇ꯭ꯔꯣꯡꯂꯥꯎꯕꯤꯒꯤ ꯊꯧꯗꯣꯛ ꯊꯣꯛꯈ꯭ꯔꯕ ꯃꯇꯨꯡꯗ ꯍꯧꯖꯤꯛ ꯁ꯭ꯇꯦꯠ ꯑꯁꯤꯗ ꯑꯣꯏꯔꯤꯕ ꯂꯣ ꯑꯦꯟ ꯑꯣꯔꯗꯔꯒꯤ ꯐꯤꯕꯝꯁꯤꯡ ꯌꯥꯝꯅ ꯀꯨꯞꯅ ꯌꯦꯡꯁꯤꯟꯅꯕ ꯃꯀꯣꯛ ꯊꯣꯡꯕ ꯄꯨꯂꯤꯁ ꯑꯣꯐꯤꯁꯥꯔꯁꯤꯡꯗ ꯆꯤꯐ ꯃꯤꯅꯤꯁꯇꯔꯅ ꯈꯪꯍꯟꯕꯒ ꯂꯣꯏꯅꯅ ꯃꯈꯥ ꯇꯥꯅ ꯄꯥꯝꯗꯕ ꯊꯧꯗꯣꯛꯁꯤꯡ ꯊꯣꯛꯍꯟꯗꯅꯕ ꯑꯀꯟꯕ ꯏꯟꯁꯇ꯭ꯔꯛꯁꯟꯁꯤꯡꯁꯨ ꯄꯤꯈꯤ꯫ ꯍꯧꯈꯤꯕ ꯌꯨꯝꯁꯀꯩꯁ ꯅꯨꯃꯤꯠꯇ ꯆꯤꯐ ꯃꯤꯅꯤꯁꯇꯔ ꯌꯨꯝꯅꯥꯝ ꯈꯦꯝꯆꯥꯟꯅ ꯆꯦꯌꯔ ꯂꯧꯔꯒ Combined Headquarters Unified Command Security Meeting ꯑꯃ ꯃꯍꯥꯛꯀꯤ ꯁꯦꯀ꯭ꯔꯦꯇꯔꯤꯌꯦꯠ ꯑꯣꯐꯤꯁꯇ ꯆꯠꯊꯈ꯭ꯔꯕ ꯃꯇꯨꯡ ꯉꯔꯥꯡ ꯑꯋꯥꯡꯕ ꯊꯥꯛꯀꯤ ꯁꯦꯀ꯭ꯌꯨꯔꯤꯇꯤ ꯃꯤꯇꯤꯡ ꯑꯗꯨ ꯄꯥꯡꯊꯣꯛꯈꯤꯕꯅꯤ꯫ ꯌꯨꯝꯁꯀꯩꯁ ꯅꯨꯃꯤꯠꯀꯤ ꯌꯨꯅꯤꯐꯥꯏꯗ ꯀꯃꯥꯟꯒꯤ ꯃꯤꯐꯝ ꯑꯗꯨꯗ ꯍꯣꯝ ꯃꯤꯅꯤꯁꯇꯔ ꯒꯣꯕꯤꯟꯗꯥꯁ ꯀꯣꯟꯊꯧꯖꯝ, Security Advisor, Chief Secretary, Director General of Police, Three Corps Commander ꯑꯃꯁꯨꯡ Army, Assam Rifles, BSF, CRPF, ITBP, SSBꯒꯤ ꯃꯀꯣꯛ ꯊꯣꯡꯕ ꯑꯣꯐꯤꯁꯥꯔꯁꯤꯡꯁꯨ ꯁꯔꯨꯛ ꯌꯥꯈꯤꯕꯅꯤ꯫ ꯃꯣꯔꯦꯗ IRB battalion ꯑꯃ ꯊꯝꯕꯤꯅꯕ IDPꯁꯤꯡꯅ ꯇꯛꯁꯤꯟꯈ꯭ꯔꯦ꯫ ꯆꯤꯐ ꯃꯤꯅꯤꯁꯇꯔꯅ IRB ꯊꯝꯕꯗꯤ ꯑꯔꯥꯏꯕꯅꯤ, ꯀꯨꯀꯤ ꯑꯃꯗꯤ ꯃꯩꯇꯩ ꯐꯨꯔꯨꯞ ꯑꯅꯤ ꯍꯥꯟꯅ ꯅꯨꯡꯁꯤ ꯆꯥꯟꯅꯅ ꯂꯩꯃꯤꯟꯅꯕ ꯃꯊꯧ ꯇꯥꯏ, ꯑꯗꯨꯕꯨ ꯂꯩꯉꯥꯛꯅ ꯇꯧꯐꯝ ꯊꯣꯛꯄ ꯇꯧꯒꯅꯤ ꯍꯥꯏꯅ ꯊꯥꯖꯕ ꯄꯤꯔꯝꯂꯦ꯫ ꯑꯉꯥꯡ ꯍꯥꯠꯄꯗ ꯆꯦꯟꯅꯕ ꯀꯨꯀꯤ ꯇꯦꯔꯣꯔꯤꯁꯠꯁꯤꯡ ꯆꯩꯔꯥꯛ ꯄꯤꯌꯨ ꯇꯛꯁꯤꯜꯂꯗꯨꯅ ꯈꯣꯡꯖꯪ ꯆꯪꯁꯤꯟꯈ꯭ꯔꯦ꯫ ꯀꯥꯡꯃꯣꯡꯒꯤ ꯂꯩꯀꯥꯏ 9ꯒꯤ ꯃꯩꯔꯥ ꯄꯥꯏꯕꯤꯁꯤꯡꯅ ꯑꯉꯥꯡ ꯍꯥꯠꯄꯗ ꯆꯦꯟꯅꯕ ꯀꯨꯀꯤ ꯇꯦꯔꯣꯔꯤꯁꯠꯁꯤꯡ ꯑꯊꯨꯕ ꯃꯇꯝꯗ ꯐꯥꯗꯨꯅ ꯆꯩꯔꯥꯛ ꯄꯤꯌꯨ ꯍꯥꯏꯅ ꯀꯥꯡꯃꯣꯡꯗ ꯈꯣꯡꯖꯪ ꯆꯪꯁꯤꯟꯈ꯭ꯔꯦ ꯍꯥꯏꯅ ꯀꯥꯡꯃꯣꯡ ꯅꯨꯄꯤ ꯆꯥꯎꯈꯠ ꯂꯨꯞꯀꯤ ꯑꯦꯁꯤꯁꯇꯦꯟꯠ ꯁꯦꯀ꯭ꯔꯦꯇꯔꯤ ꯑꯔꯨꯅꯥꯒꯤ ꯆꯦꯔꯣꯜ ꯑꯃꯅ ꯐꯣꯡꯗꯣꯔꯛꯂꯤ꯫ ꯈꯣꯡꯖꯪ ꯑꯁꯤꯗ ꯁꯔꯨꯛ ꯌꯥꯈꯤꯕ ꯃꯤꯌꯥꯝꯅ "ꯄꯅꯤꯁ ꯗꯤ ꯀꯜꯄ꯭ꯔꯤꯠꯁ", MLA ꯇꯔꯥꯅ ꯃꯅꯤꯄꯨꯔ ꯊꯨꯒꯥꯏꯕ ꯌꯥꯔꯣꯏ, ꯏꯟꯗꯤꯌꯥ ꯂꯩꯉꯥꯛꯀꯤ ꯑꯆꯥꯟ ꯃꯤꯔꯥꯏ ꯅꯥꯏꯕ ꯊꯧꯑꯣꯡ ꯂꯦꯞꯄꯨ, ꯑꯉꯥꯡ ꯍꯥꯠꯄꯗ ꯆꯦꯟꯅꯕꯁꯤꯡ ꯆꯩꯔꯥꯛ ꯄꯤꯌꯨ, ꯃꯅꯤꯄꯨꯔ ꯂꯩꯉꯥꯛ ꯆꯞ ꯆꯥꯕ ꯃꯊꯧ ꯄꯥꯡꯊꯣꯛꯎ, ꯂꯣ ꯑꯦꯟ ꯑꯣꯔꯗꯔ ꯉꯥꯛꯎ, ꯑꯉꯥꯡ ꯍꯥꯠꯄ ꯌꯥꯅꯤꯡꯗꯦ ꯍꯥꯏꯕ ꯄ꯭ꯂꯦꯀꯥꯔꯗꯁꯤꯡ ꯄꯥꯏꯗꯨꯅ ꯈꯣꯜꯂꯥꯎ ꯂꯥꯎꯈꯤ꯫ ꯈꯣꯡꯖꯪꯁꯤꯗ ꯑꯉꯥꯡ ꯀꯌꯥꯁꯨ ꯁꯔꯨꯛ ꯌꯥꯗꯨꯅ "ꯑꯩꯈꯣꯏꯕꯨ ꯍꯥꯠꯄꯤꯒꯅꯨ" ꯍꯥꯏꯕ ꯈꯣꯜꯂꯥꯎꯁꯤꯡ ꯂꯥꯎꯈꯤ꯫ National Federation of Indian Women's, NFIWꯒꯤ vice president M ꯁꯈꯤꯅ ꯐꯣꯡꯗꯣꯛꯈꯤꯕꯗ, ꯃꯥꯂꯦꯝꯒꯤ ꯊꯥꯛꯇ ꯃꯅꯤꯄꯨꯔꯤꯁꯤꯡꯅ ꯏꯟꯗꯤꯌꯥꯒꯤ ꯃꯤꯡꯆꯠ ꯀꯌꯥ ꯄꯨꯔꯛꯂꯤ, ꯑꯗꯨꯕꯨ ꯏꯟꯗꯤꯌꯥ ꯂꯩꯉꯥꯛꯅꯗꯤ ꯃꯅꯤꯄꯨꯔꯤꯁꯤꯡꯕꯨ ꯊꯧꯑꯣꯏꯗꯅ ꯑꯩꯈꯣꯏꯕꯨ ꯂꯩꯈꯥꯗ ꯆꯤꯡꯊꯅꯕ ꯍꯣꯠꯅꯕꯗ ꯅꯠꯇꯅ ꯃꯨꯠꯊꯠꯅꯕ ꯍꯣꯠꯅꯔꯤ꯫ ꯏꯟꯗꯤꯌꯥ ꯂꯩꯉꯥꯛꯀꯤ ꯊꯧꯑꯣꯡ ꯌꯥꯅꯤꯡꯗꯦ, ꯑꯊꯨꯕ ꯃꯇꯝꯗ ꯁꯦꯟꯇꯔ ꯑꯃꯗꯤ ꯁ꯭ꯇꯦꯠ ꯂꯩꯉꯥꯛꯅ ꯂꯥꯟ ꯑꯁꯤꯒꯤ ꯋꯥꯔꯣꯏꯁꯤꯟ ꯄꯨꯔꯛꯅꯕ ꯍꯣꯠꯅꯒꯗꯕꯅꯤ ꯍꯥꯏꯈꯤ꯫ ꯆꯠꯊꯈꯤꯕ ꯋꯥꯀꯠ ꯈꯣꯡꯖꯪꯁꯤꯡꯗ ꯈꯨꯜ ꯉꯥꯛꯄ ꯀꯌꯥꯁꯨ ꯁꯔꯨꯛ ꯌꯥꯈꯤ ꯍꯥꯏꯔꯤ꯫ ꯕꯥꯁꯤꯈꯣꯡ ꯂꯨꯆꯤꯡꯕꯁꯤꯡ ꯐꯝ ꯊꯥꯗꯣꯛꯄꯤꯔꯣ, ꯃꯃꯥ ꯑꯣꯏꯕꯤꯁꯤꯡꯅ ꯆꯩꯇꯨꯞ ꯄꯥꯏꯔꯒ ꯂꯥꯟꯊꯦꯡꯅꯖꯔꯒꯦ꯫ ꯇ꯭ꯔꯣꯡꯂꯥꯎꯕꯤ ꯑꯋꯥꯡ ꯂꯩꯀꯥꯏ ꯑꯃꯁꯨꯡ P ꯒꯦꯜꯃꯣꯜ CRPF post ꯊꯣꯛꯈꯤꯕ ꯊꯧꯗꯣꯛꯁꯤꯡꯗ ꯄꯤꯛꯂꯤꯕ ꯑꯉꯥꯡ ꯑꯅꯤ ꯂꯩꯈꯤꯗꯕ, ꯑꯉꯥꯡ ꯑꯅꯤꯒꯤ ꯃꯃꯥꯕꯨꯅ ꯐꯤꯕꯝ ꯂꯨꯅ ꯁꯣꯛꯍꯟꯕ ꯑꯃꯁꯨꯡ ꯅꯣꯡꯃꯩꯅ ꯄꯥꯟꯕ ꯃꯤꯑꯣꯏꯁꯤꯡꯒꯤ ꯃꯅꯨꯡꯗ ꯃꯤꯆꯝ ꯑꯍꯨꯝ ꯂꯩꯈꯤꯗꯕ ꯊꯧꯗꯣꯛꯄꯨ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯕꯥꯁꯤꯈꯣꯡ ꯃꯩꯔꯥ ꯅꯨꯄꯤ ꯋꯦꯜꯐꯤꯌꯔ ꯑꯦꯁꯣꯁꯤꯌꯦꯁꯟ ꯑꯃꯁꯨꯡ ꯃꯩꯔꯥ ꯑꯦꯁꯣꯁꯤꯌꯦꯁꯟ ꯕꯥꯁꯤꯈꯣꯡꯅ ꯈꯨꯠꯁꯝꯅꯗꯨꯅ ꯉꯁꯤ ꯕꯥꯁꯤꯈꯣꯡ ꯀꯩꯊꯦꯜꯗ ꯋꯥꯀꯠ ꯈꯣꯡꯖꯪ ꯆꯪꯁꯤꯜꯂꯗꯨꯅ ꯂꯨꯆꯤꯡꯕꯁꯤꯡ ꯐꯝ ꯊꯥꯗꯣꯛꯄꯤꯔꯣ, ꯃꯃꯥ ꯑꯣꯏꯕꯤꯁꯤꯡꯅ ꯆꯩꯇꯨꯞ ꯄꯥꯏꯔꯒ ꯂꯥꯟꯊꯦꯡꯅꯖꯔꯒꯦ ꯍꯥꯏꯅ ꯐꯣꯡꯗꯣꯛꯈ꯭ꯔꯦ꯫ ꯉꯁꯤꯒꯤ ꯈꯣꯡꯖꯪꯗ ꯁꯔꯨꯛ ꯌꯥꯈꯤꯕꯤ ꯕꯥꯁꯤꯈꯣꯡ ꯃꯩꯔꯥ ꯄꯥꯏꯕꯤꯒꯤ ꯁꯦꯀ꯭ꯔꯦꯇꯔꯤ ꯊꯣꯛꯆꯣꯝ ꯆꯥꯏꯕꯤꯅ ꯄꯥꯎꯃꯤꯁꯤꯡꯗ ꯍꯥꯏ, ꯀꯨꯀꯤ ꯑꯍꯨꯝ ꯐꯥꯔꯦ ꯍꯥꯏꯔꯒ ꯃꯃꯥ ꯑꯣꯏꯕꯤꯁꯤꯡ ꯄꯪꯊꯅꯕ ꯍꯣꯠꯅꯒꯅꯨ, ꯃꯃꯥꯒꯤ ꯃꯊꯥꯗ ꯂꯩꯖꯕ ꯃꯆꯥ ꯑꯅꯤꯕꯨ ꯑꯍꯤꯡꯗ ꯕꯣꯝ ꯀꯥꯞꯁꯤꯟꯗꯨꯅ ꯇꯝꯊꯤꯕ ꯃꯑꯣꯡꯗ ꯍꯥꯠꯇꯣꯛꯄꯤꯈꯤꯕꯗ ꯃꯃꯥ ꯑꯣꯏꯕꯤꯁꯤꯡꯒꯤ ꯊꯃꯣꯏ ꯁꯣꯛꯅ ꯅꯨꯡꯉꯥꯏꯇꯕ ꯐꯥꯎꯏ ꯑꯃꯁꯨꯡ ꯑꯀꯟꯕ ꯃꯑꯣꯡꯗ ꯀꯟꯗꯦꯝ ꯇꯧꯏ꯫ ꯇ꯭ꯔꯣꯡꯂꯥꯎꯕꯤꯒꯤ ꯊꯧꯗꯣꯛꯄꯨ ꯄꯦꯟꯗꯕ ꯈꯣꯡꯖꯪ ꯆꯪꯁꯤꯜꯂꯨꯕꯗ CRPFꯅ ꯅꯣꯡꯃꯩꯅ ꯀꯥꯞꯂꯛꯄꯗ ꯃꯤꯆꯝ ꯑꯍꯨꯝ ꯂꯩꯈꯤꯗꯕ ꯊꯧꯗꯣꯛ ꯑꯁꯤꯁꯨ ꯑꯀꯟꯕ ꯃꯑꯣꯡꯗ ꯌꯥꯅꯤꯡꯗꯦ꯫ ꯑꯉꯥꯡ ꯑꯅꯤꯒꯤ ꯂꯥꯏꯀꯠꯅꯔꯤꯕ ꯃꯃꯥꯅ ꯃꯆꯥ ꯄꯤꯌꯨ ꯍꯥꯏꯔꯛꯄꯗ ꯀꯔꯤ ꯑꯣꯏꯅ ꯄꯤꯒꯗꯧꯔꯤꯕꯅꯣ ꯍꯪꯂꯗꯨꯅ ꯂꯩꯉꯥꯛ ꯄꯥꯏꯔꯤꯕꯁꯤꯡꯅ ꯃꯈꯣꯏꯒꯤ ꯐꯝꯗꯒꯤ ꯇꯣꯛꯊꯣꯛꯂꯒ ꯃꯤꯌꯥꯝꯒꯤ ꯃꯇꯨꯡ ꯏꯜꯂꯒ ꯃꯃꯥ ꯑꯣꯏꯕꯤꯁꯤꯡꯅ ꯈ꯭ꯋꯥꯡꯆꯦꯠ ꯂꯥꯛꯇꯨꯅ ꯂꯥꯟꯊꯦꯡꯃꯤꯟꯅꯕ ꯄꯥꯝꯃꯤ꯫ ꯁꯤꯔꯕꯁꯨ ꯂꯥꯟꯊꯦꯡꯅꯔꯝꯂꯒ ꯁꯤꯖꯔꯒꯦ, ꯆꯩꯇꯨꯞ ꯄꯥꯏꯔꯒ ꯂꯥꯟꯊꯦꯡꯅꯔꯒꯦ ꯍꯥꯏꯈꯤ꯫ ꯑꯃꯔꯣꯝꯗ ꯅꯤꯉꯣꯝꯊꯣꯡ ꯑꯄꯨꯟꯕ ꯃꯩꯔꯥ ꯄꯥꯏꯕꯤ ꯑꯄꯨꯟꯕ ꯂꯨꯞꯅꯁꯨ ꯅꯤꯉꯣꯝꯊꯣꯡꯗ ꯑꯉꯥꯡ ꯍꯥꯠꯄ ꯌꯥꯅꯤꯡꯗꯦ, "Go back security forces, we want peace" ꯍꯥꯏꯕ ꯈꯣꯜꯂꯥꯎꯒ ꯂꯣꯏꯅꯅ ꯈꯣꯡꯖꯪ ꯆꯪꯁꯤꯟꯈꯤ꯫ ꯃꯥꯂꯦꯝ ꯊꯣꯉꯥꯝꯅ ꯃꯆꯨ ꯑꯍꯨꯝꯒꯤ ꯐꯤꯔꯥꯜ ꯊꯦꯠꯄ ꯁꯥꯏꯀꯜ ꯆꯤꯐ ꯃꯤꯅꯤꯁꯇꯔꯗ ꯈꯨꯠꯁꯤꯟꯅꯕ ꯂꯥꯛꯄꯗ ꯄꯨꯂꯤꯁꯅ ꯊꯠꯇꯨꯅ ꯆꯠꯍꯟꯈꯤꯗ꯭ꯔꯦ꯫ ꯃꯅꯤꯄꯨꯔ ꯏꯪ ꯇꯞꯄ ꯃꯍꯧꯁꯥꯒꯤ ꯐꯤꯕꯝ ꯍꯟꯖꯤꯜꯂꯛꯅꯕꯒꯤ ꯄꯥꯎꯖꯦꯜ ꯄꯨꯗꯨꯅ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯇ ꯅꯟ ꯚꯥꯏꯂꯦꯟꯁꯀꯤ ꯁꯥꯏꯀꯜꯒꯤ ꯈꯣꯡꯆꯠ ꯆꯠꯅꯅꯕ ꯊꯧꯔꯥꯡ ꯂꯧꯕꯒꯤ ꯃꯇꯨꯡ ꯏꯟꯅ ꯃꯥꯂꯦꯝ ꯊꯣꯉꯥꯝꯅ ꯃꯍꯥꯛꯀꯤ ꯈꯣꯡꯆꯠ ꯑꯁꯤ ꯍꯧꯔꯛꯄꯗ ꯄꯨꯂꯤꯁꯀꯤ ꯃꯥꯏꯀꯩꯗꯒꯤ ꯑꯊꯤꯡꯕ ꯄꯤꯔꯛꯂꯕꯅꯤꯅ ꯃꯍꯥꯛꯀꯤ ꯏꯪ ꯇꯞꯄ ꯄꯥꯎꯖꯦꯜ ꯄꯨꯕ ꯈꯣꯡꯆꯠ ꯑꯁꯤ ꯆꯠꯂꯔꯣꯏ꯫ ꯃꯔꯝ ꯑꯁꯤꯅ ꯂꯩꯕꯥꯛ ꯑꯁꯤꯒꯤ ꯃꯆꯨ ꯑꯍꯨꯝꯒꯤ ꯐꯤꯔꯥꯜ ꯊꯦꯠꯄ ꯃꯍꯥꯛꯀꯤ ꯁꯥꯏꯀꯜ ꯆꯤꯐ ꯃꯤꯅꯤꯁꯇꯔ ꯋꯥꯏ ꯈꯦꯝꯆꯥꯟꯗ ꯈꯨꯠꯁꯤꯟꯅꯖꯔꯒꯦ ꯍꯥꯏꯅ ꯂꯥꯛꯄꯗ ꯄꯨꯂꯤꯁꯅ ꯊꯠꯇꯨꯅ ꯆꯠꯍꯟꯈꯤꯗ꯭ꯔꯦ꯫ ꯉꯁꯤ ꯅꯨꯡꯊꯤꯜ ꯄꯨꯡ 5ꯔꯣꯝ ꯇꯥꯔꯛꯄꯗꯒꯤ ꯂꯥꯡꯊꯕꯥꯜꯗ ꯂꯩꯕ ꯒꯝꯚꯤꯔ ꯁꯤꯡꯍꯒꯤ ꯈꯨꯕꯝꯗꯒꯤ ꯃꯍꯥꯛꯅ ꯆꯤꯐ ꯃꯤꯅꯤꯁꯇꯔꯒꯤ ꯕꯪꯒ꯭ꯂꯣ ꯇꯝꯅ ꯈꯣꯡꯁꯥꯟꯕ ꯍꯧꯔꯛꯈꯤꯕꯅꯤ꯫ ꯃꯍꯥꯛꯀꯤ ꯈꯣꯡꯆꯠ ꯑꯁꯤꯕꯨ ꯂꯝꯕꯤꯒꯤ ꯅꯥꯛ ꯌꯦꯠꯇ ꯂꯩꯔꯝꯕ ꯃꯩꯔꯥ ꯄꯥꯏꯕꯤꯁꯤꯡꯅꯁꯨ ꯁꯧꯒꯠꯇꯨꯅ ꯄꯨꯛꯅꯤꯡ ꯊꯧꯒꯠꯂꯛꯈꯤ꯫ ꯑꯗꯨꯕꯨ ꯃꯍꯥꯛꯅ ꯁꯤꯡꯖꯃꯩ ꯄꯨꯂꯤꯁ ꯁ꯭ꯇꯦꯁꯟ ꯃꯄꯥ ꯌꯧꯔꯛꯄꯗ ꯄꯨꯂꯤꯁ ꯄꯥꯔꯁꯣꯅꯦꯜꯁꯤꯡꯅ ꯊꯠꯇꯨꯅ ꯆꯠꯍꯟꯈꯤꯗꯦ꯫ ꯃꯩꯔꯥ ꯄꯥꯏꯕꯤ ꯂꯨꯆꯤꯡꯕꯤ ꯈꯔꯒ ꯂꯣꯏꯅꯅ ꯂꯥꯛꯈꯤꯕ ꯃꯍꯥꯛꯀꯤ ꯈꯣꯡꯆꯠꯄꯨ ꯑꯊꯤꯡꯕ ꯄꯤꯔꯗꯨꯅ ꯄꯨꯂꯤꯁꯀꯤ ꯃꯥꯏꯀꯩꯗꯒꯤ ꯐꯣꯡꯗꯣꯔꯛꯈꯤꯕꯗ ꯃꯥꯡꯖꯧꯅꯕ ꯄꯥꯎ ꯄꯤꯗꯅ ꯆꯤꯐ ꯃꯤꯅꯤꯁꯇꯔꯒꯤ ꯕꯪꯒ꯭ꯂꯣꯗ ꯆꯪꯕ ꯌꯥꯗꯦ, ꯎꯅꯒꯦ ꯍꯥꯏꯔꯕꯁꯨ ꯍꯥꯟꯅ ꯑꯌꯥꯕ ꯂꯧꯕꯤꯌꯨ ꯍꯥꯏꯈꯤ꯫ ꯃꯅꯤꯄꯨꯔꯒꯤ CSO ꯑꯣꯔꯒꯅꯥꯏꯖꯦꯁꯟꯁꯤꯡꯁꯨ ꯃꯥꯡꯖꯧꯅꯅ ꯑꯌꯥꯕ ꯂꯧꯔꯒ ꯆꯤꯐ ꯃꯤꯅꯤꯁꯇꯔꯒ ꯎꯅꯔꯤ ꯍꯥꯏꯔꯗꯨꯅ ꯄꯔꯃꯤꯁꯟ ꯑꯃ ꯍꯥꯟꯅ ꯂꯧꯕꯤꯌꯨ ꯍꯥꯏꯈꯤ꯫ ꯋꯥꯐꯝ ꯑꯁꯤꯗ ꯃꯥꯂꯦꯝ ꯊꯣꯉꯥꯝꯅꯁꯨ ꯃꯍꯥꯛꯀꯤ ꯈꯣꯡꯆꯠ ꯑꯁꯤ ꯏꯪ ꯇꯞꯄ ꯍꯟꯖꯤꯜꯂꯛꯅꯕ ꯈꯣꯡꯆꯠꯅꯤ, ꯑꯗꯨꯕꯨ ꯈꯣꯡꯆꯠ ꯑꯁꯤ ꯃꯈꯥ ꯇꯥꯅ ꯆꯠꯀꯦ ꯍꯥꯏꯕꯗ ꯑꯊꯤꯡꯕ ꯄꯤꯔꯕꯅꯤꯅ ꯂꯩꯕꯥꯛ ꯑꯁꯤꯒꯤ ꯃꯆꯨ ꯑꯍꯨꯝ ꯊꯦꯠꯄ ꯃꯍꯥꯛꯀꯤ ꯁꯥꯏꯀꯜ ꯑꯁꯤ ꯆꯤꯐ ꯃꯤꯅꯤꯁꯇꯔꯗ ꯁꯤꯟꯅꯖꯔꯒꯦ ꯍꯥꯏꯗꯨꯅ ꯆꯠꯄꯅꯤ꯫ ꯄꯔꯃꯤꯁꯟ ꯂꯧꯔꯒ ꯎꯅꯒꯗꯕꯅꯤ ꯍꯥꯏꯔꯕꯅꯤꯅ ꯑꯌꯥꯕ ꯉꯥꯏꯕ ꯑꯣꯏꯅ ꯄꯨꯂꯤꯁꯅ ꯃꯍꯥꯛꯄꯨ ꯊꯠꯈꯤꯕ ꯃꯐꯝ ꯑꯗꯨꯗ ꯂꯩꯔꯒꯦ ꯍꯥꯏꯈꯤ꯫ ꯃꯍꯥꯛꯀꯤ ꯋꯥꯐꯝ ꯑꯗꯨ ꯄꯨꯂꯤꯁꯅ ꯌꯥꯈꯤꯗꯦ꯫ ꯃꯐꯝ ꯑꯗꯨꯗ ꯃꯍꯥꯛ ꯂꯩꯕ ꯌꯥꯔꯣꯏ ꯍꯥꯏꯔꯛꯄꯒ ꯂꯣꯏꯅꯅ ꯃꯥꯂꯦꯝ ꯊꯣꯉꯥꯝꯒ ꯄꯨꯟꯅ ꯂꯥꯛꯃꯤꯟꯅꯈꯤꯕꯤ ꯅꯨꯄꯤ ꯂꯨꯆꯤꯡꯕꯤꯁꯤꯡꯁꯨ ꯍꯟꯕꯤꯈ꯭ꯔꯣ, ꯀꯥꯔꯐ꯭ꯌꯨꯒꯤ ꯑꯊꯤꯡꯕ ꯂꯩꯕꯅꯤꯅ ꯃꯤ ꯄꯨꯟꯕ ꯌꯥꯗꯦ ꯍꯥꯏꯔꯛꯈꯤ꯫ ꯐꯤꯚꯝ ꯑꯗꯨꯗ ꯃꯩꯔꯥ ꯄꯥꯏꯕꯤ ꯂꯨꯆꯤꯡꯕꯤꯁꯤꯡꯅ ꯃꯥꯂꯦꯝ ꯊꯣꯉꯥꯝꯕꯨ ꯆꯤꯐ ꯃꯤꯅꯤꯁꯇꯔ ꯎꯅꯅꯕ ꯄꯔꯃꯤꯁꯟ ꯐꯪꯗ꯭ꯔꯤꯕ ꯐꯥꯎꯕ ꯃꯈꯣꯏꯒ ꯄꯨꯟꯅ ꯂꯩꯃꯤꯟꯅꯔꯒꯅꯤ ꯍꯥꯏꯗꯨꯅ ꯃꯐꯝ ꯑꯗꯨꯗꯒꯤ ꯄꯨꯔꯒ ꯆꯠꯈꯤ꯫ ꯇ꯭ꯔꯣꯡꯂꯥꯎꯕꯤ ꯊꯧꯗꯣꯛ ꯆꯤꯡꯅꯅꯤꯡꯉꯥꯏ ꯑꯣꯏ꯫ ꯃꯦꯒꯦꯟ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯇ꯭ꯔꯣꯡꯂꯥꯎꯕꯤꯒꯤ ꯊꯧꯗꯣꯛ ꯑꯗꯨ ꯀꯨꯀꯤ ꯂꯥꯜꯍꯧ ꯂꯨꯞ UKLA ꯑꯃꯗꯤ ITLFꯅ ꯅꯠꯇꯦ ꯍꯥꯏꯅ ꯐꯣꯡꯗꯣꯔꯛꯈꯤꯕ ꯑꯃꯗꯤ ꯊꯧꯗꯣꯛ ꯊꯣꯛꯈꯤꯕ ꯑꯗꯨꯒꯤ ꯃꯤꯅꯤꯠ ꯈꯔ ꯀꯥꯟꯅꯔꯒ ꯊꯧꯗꯣꯛ ꯊꯣꯛꯂꯤꯕ ꯏꯃꯨꯡ ꯑꯃꯗꯤ ꯂꯩꯀꯥꯏꯒꯤ ꯃꯤꯌꯥꯝꯅ ꯄꯨꯂꯤꯁꯀ ꯄꯥꯎ ꯐꯥꯎꯅꯅꯕ ꯍꯣꯠꯅꯔꯤꯉꯩ ꯁꯦꯟꯇ꯭ꯔꯦꯜ ꯐꯣꯔꯁꯀꯤ ꯀꯦꯁꯄꯔ ꯒꯥꯔꯤ ꯆꯪꯁꯤꯜꯂꯛꯈꯤꯕ ꯑꯗꯨꯅ ꯊꯧꯗꯣꯛ ꯑꯗꯨ ꯆꯤꯡꯅꯅꯤꯡꯉꯥꯏ ꯑꯣꯏ ꯍꯥꯏꯅ ꯄꯤꯁ ꯀꯃꯤꯇꯤ ꯀꯪꯂꯩꯄꯥꯛ ꯃꯅꯤꯄꯨꯔꯒꯤ ꯑꯦꯗꯚꯥꯏꯖꯔ ꯅꯤꯡꯊꯦꯝꯆꯥ ꯃꯦꯒꯦꯟ ꯑꯦꯂꯥꯏꯁ ꯁꯅꯥꯌꯥꯏꯃꯅ ꯐꯣꯡꯗꯣꯛꯈ꯭ꯔꯦ꯫ ꯉꯁꯤ ꯄꯤꯁ ꯀꯃꯤꯇꯤꯒꯤ ꯃꯥꯏꯀꯩꯗꯒꯤ ꯇ꯭ꯔꯣꯡꯂꯥꯎꯕꯤꯒꯤ ꯊꯧꯗꯣꯛꯇ ꯂꯩꯈꯤꯗ꯭ꯔꯕ ꯄꯤꯛꯂꯤꯕ ꯑꯉꯥꯡ ꯑꯅꯤꯒꯤ ꯏꯃꯨꯡꯗ ꯁꯔꯨꯛ ꯌꯥꯕꯒ ꯂꯣꯏꯅꯅ CRPFꯀꯤ ꯅꯣꯡꯃꯩ ꯃꯔꯨꯅ ꯄꯥꯟꯗꯨꯅ ꯂꯩꯈꯤꯗ꯭ꯔꯕ ꯇꯣꯔꯕꯨꯡ ꯋꯥꯏꯈꯨꯔꯣꯛ ꯋꯥꯔꯗ ꯅꯝꯕꯔ 6ꯇꯒꯤ ꯂꯥꯏꯁ꯭ꯔꯝ ꯖꯤꯇꯦꯟꯒꯤ ꯂꯣꯏꯅꯕꯤ ꯑꯁꯥꯂꯇꯥꯗ ꯑꯉꯝꯕ ꯁꯦꯜꯒꯤ ꯃꯇꯦꯡ ꯄꯥꯡꯈ꯭ꯔꯦ꯫ ꯃꯇꯦꯡ ꯄꯥꯡꯕꯒꯤ ꯈꯣꯡꯆꯠ ꯑꯗꯨꯗ ꯄꯤꯁ ꯀꯃꯤꯇꯤ ꯑꯁꯤꯒꯤ ꯄ꯭ꯔꯁꯤꯗꯦꯟꯠ ꯔꯥꯖꯦꯁ ꯃꯩꯇꯩ ꯑꯃꯗꯤ ꯀꯃꯤꯇꯤꯒꯤ ꯃꯤꯑꯣꯏꯁꯤꯡꯒ ꯂꯣꯏꯅꯅ ꯃꯣꯏꯔꯥꯡ ꯊꯝꯅꯥꯄꯣꯛꯄꯤ ꯅꯨꯄꯤ ꯌꯥꯏꯐ ꯃꯔꯨꯞꯀꯤ ꯊꯧꯃꯤ ꯀꯌꯥꯁꯨ ꯁꯔꯨꯛ ꯌꯥꯈꯤ꯫ ꯈꯣꯡꯆꯠ ꯑꯗꯨꯒ ꯃꯔꯤ ꯂꯩꯅꯅ ꯃꯦꯒꯟ ꯑꯦꯂꯥꯏꯁ ꯁꯅꯥꯌꯥꯏꯃꯅ ꯐꯣꯡꯗꯣꯛꯈꯤꯕꯗꯤ, ꯂꯝꯗꯝ ꯑꯁꯤꯗ ꯏꯪ ꯆꯤꯛꯄ ꯍꯟꯖꯤꯜꯂꯛꯅꯕ ꯍꯣꯠꯅꯔꯤꯉꯩ ꯂꯩꯉꯥꯛꯅ ꯂꯝꯗꯝ ꯑꯁꯤꯗ ꯁꯦꯟꯁꯤꯇꯤꯚ ꯖꯣꯟ ꯅꯠꯇꯅ ꯔꯦꯗ ꯖꯣꯟ ꯂꯩꯇ꯭ꯔꯦ ꯍꯥꯏꯔꯤꯕ ꯑꯁꯤ ꯑꯣꯏꯔꯛꯂꯤꯕ ꯐꯤꯚꯝ ꯑꯁꯤꯗ ꯀꯨꯀꯤꯅ ꯆꯠꯊꯔꯛꯈꯤꯕ ꯅꯠꯇꯦ ꯍꯥꯏꯔꯕꯅꯤꯅ ꯏꯔꯥꯡ ꯑꯁꯤ ꯍꯦꯟꯅ ꯆꯥꯎꯊꯣꯛꯅꯕ ꯀꯅꯥꯒꯨꯝꯕ ꯈꯔꯅ ꯆꯠꯊꯔꯕ꯭ꯔꯥ ꯍꯥꯏꯕꯒꯤ ꯆꯤꯡꯅꯕ ꯂꯩꯔꯦ꯫ ꯃꯇꯨꯡ ꯇꯥꯔꯛꯄꯗ ꯑꯁꯤꯒꯨꯝꯕ ꯊꯧꯗꯣꯛꯁꯤꯡ ꯑꯁꯤ ꯊꯣꯛꯇꯅꯕ ꯈꯨꯠꯂꯥꯏ ꯄꯥꯏꯗ꯭ꯔꯕꯁꯨ ꯈꯨꯜ ꯉꯥꯛꯄꯁꯤꯡ ꯑꯃꯨꯛ ꯊꯣꯔꯛꯄꯒꯤ ꯃꯊꯧ ꯇꯥꯔꯛꯂꯦ꯫ ꯃꯇꯝ ꯆꯨꯞꯄꯗ ꯏꯁꯥ ꯉꯥꯛꯊꯣꯛꯆꯅꯕ ꯊꯧꯔꯥꯡ ꯄꯥꯏꯈꯠꯇꯨꯅ ꯃꯤꯀꯨꯞ ꯅꯥꯍꯨꯝ ꯁꯤꯡꯅ ꯂꯩꯕꯒꯤ ꯇꯉꯥꯏ ꯐꯗꯕ ꯑꯣꯏꯔꯛꯂꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯈꯣꯡꯆꯠ ꯑꯗꯨꯗ ꯃꯣꯏꯔꯥꯡ ꯀꯣꯂꯦꯖ ꯔꯤꯂꯤꯐ ꯀꯦꯝꯞ ꯕ꯭ꯂꯣꯛ Bꯗ ꯆꯠꯇꯨꯅ ꯂꯩꯈꯤꯗ꯭ꯔꯕ ꯂꯥꯏꯁ꯭ꯔꯝ ꯖꯤꯇꯦꯟꯒꯤ ꯂꯩꯍꯧꯔꯤꯕ ꯂꯣꯏꯅꯕꯤ ꯑꯁꯥꯂꯇꯥ ꯑꯃꯗꯤ ꯏꯃꯨꯡꯒꯤ ꯃꯤꯑꯣꯏꯁꯤꯡꯒ ꯎꯅꯗꯨꯅ ꯑꯉꯝꯕ ꯁꯦꯜꯒꯤ ꯃꯇꯦꯡ ꯄꯥꯡꯈꯤ ꯍꯥꯏꯔꯤ꯫ PM ꯑꯃꯗꯤ ꯍꯣꯝ ꯃꯤꯅꯤꯁꯇꯔꯅ ꯋꯥ ꯑꯃꯠꯇ ꯉꯥꯡꯗꯕꯁꯦ ꯑꯩꯈꯣꯏ ꯌꯦꯜꯍꯧꯃꯤꯁꯤꯡꯁꯤ ꯏꯟꯗꯤꯌꯥꯒꯤ ꯁꯤꯇꯤꯖꯦꯟ ꯅꯠꯇ꯭ꯔꯕꯔꯥ? ꯆꯤꯟ ꯀꯨꯀꯤ ꯖꯣꯟꯅ ꯅꯨꯄꯤ ꯑꯉꯥꯡ ꯃꯤꯆꯝ ꯍꯥꯠꯂꯒ ꯆꯠꯊꯔꯛꯂꯤꯕ ꯇꯦꯔꯣꯔꯤꯁ ꯀ꯭ꯔꯥꯏꯝꯗ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯉꯁꯤ ꯐꯥꯎꯕꯗ ꯋꯥ ꯑꯃꯠꯇ ꯐꯣꯡꯗꯣꯛꯂꯛꯇꯕꯁꯤ ꯑꯩꯈꯣꯏ ꯌꯦꯜꯍꯧꯃꯤꯁꯤꯡꯁꯤ ꯏꯟꯗꯤꯌꯥꯒꯤ ꯁꯤꯇꯤꯖꯦꯟ ꯅꯠꯇ꯭ꯔꯕ꯭ꯔꯥ ꯍꯥꯏꯅ ꯀꯕꯨꯏ ꯌꯨꯅꯤꯌꯟ ꯃꯅꯤꯄꯨꯔꯒꯤ ꯄ꯭ꯔꯁꯤꯗꯦꯟꯠ ꯗꯥꯛꯇꯔ K ꯍꯤꯔꯥ ꯀꯕꯨꯏꯒꯤ ꯆꯦꯔꯣꯜ ꯑꯃꯅ ꯍꯪꯂꯛꯂꯤ꯫ ꯕꯤꯁꯅꯨꯄꯨꯔ ꯗꯤꯁꯇ꯭ꯔꯤꯛꯀꯤ ꯇꯣꯔꯣꯡꯂꯥꯎꯕꯤꯗ ꯊꯥ ꯑꯁꯤꯒꯤ 7ꯀꯤ ꯅꯣꯡꯉꯥꯜꯂꯝꯗꯥꯏꯗ ꯕꯣꯝ ꯀꯥꯞꯁꯤꯟꯗꯨꯅ ꯆꯍꯤ 5ꯗ ꯉꯥꯏꯔꯤꯕ ꯑꯣꯏꯅꯥꯝ ꯇꯣꯝꯊꯤꯟ ꯑꯃꯗꯤ ꯊꯥ 5ꯗ ꯉꯥꯏꯔꯤꯕꯤ ꯑꯣꯏꯅꯥꯝ ꯌꯥꯏꯁꯅꯥꯕꯨ ꯇꯨꯝꯂꯤꯉꯩꯗ ꯃꯤꯅꯨꯡꯁꯤ ꯈꯪꯗꯅ ꯍꯥꯠꯈꯤꯕꯒ ꯂꯣꯏꯅꯅ ꯑꯄꯣꯛꯄꯤ ꯃꯃꯥꯕꯨꯅ ꯇꯝꯊꯤꯅ ꯁꯣꯛꯍꯟꯈꯤꯕꯒꯤ ꯊꯧꯗꯣꯛꯁꯤꯗ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯋꯥꯐꯝ ꯑꯃꯠꯇ ꯐꯣꯡꯗꯣꯛꯇꯕ ꯍꯥꯏꯕꯁꯤ ꯂꯝꯗꯝꯁꯤꯒꯤ ꯌꯦꯜꯍꯧꯃꯤ ꯃꯤꯌꯥꯝꯁꯤ ꯏꯟꯗꯤꯌꯥꯒꯤ ꯁꯤꯇꯤꯖꯦꯟ ꯑꯣꯏꯅ ꯈꯟꯗ꯭ꯔꯕꯔꯥ ꯅꯠꯇ꯭ꯔꯒ ꯄꯋꯥꯔ ꯄꯥꯏꯅꯕ ꯏꯂꯦꯛꯁꯟꯅ ꯍꯦꯟꯅ ꯂꯨꯏ ꯍꯥꯏꯅ ꯂꯧꯕꯒꯤꯔꯥ ꯍꯪꯂꯛꯂꯤ꯫ ꯃꯥꯂꯦꯝꯗ ꯆꯠꯊꯔꯤꯕ ꯋꯥꯔ ꯀ꯭ꯔꯥꯏꯝꯗꯒꯤ ꯍꯦꯟꯅ ꯁꯥꯊꯤꯕ ꯇꯦꯔꯣꯔꯤꯁꯀꯤ ꯊꯕꯛꯁꯤꯗ ꯇꯨꯃꯤꯟꯅ ꯂꯩꯊꯣꯛꯄꯁꯤ ꯃꯔꯝ ꯆꯥꯗꯦ꯫ ꯏꯟꯗꯤꯌꯥ ꯂꯩꯉꯥꯛꯅ ꯌꯣꯛꯇꯨꯅ ꯊꯝꯕ ꯆꯤꯟ ꯀꯨꯀꯤ ꯖꯣ ꯇꯦꯔꯣꯔꯤꯁ ꯁꯥꯁꯤꯡꯁꯤ ꯁꯥꯔꯪꯗ ꯐꯥꯖꯤꯜꯂꯒ ꯊꯝꯗꯗꯨꯅ ꯊꯥꯗꯣꯛꯂꯕꯗꯤ ꯃꯤꯆꯝ ꯁꯣꯛꯂꯛꯄ ꯇꯥꯕꯅꯤ꯫ ꯆꯤꯟ ꯀꯨꯀꯤ ꯖꯣ ꯇꯦꯔꯣꯔꯤꯁꯁꯤꯡꯁꯤ ꯀꯪꯒ꯭ꯔꯦꯁ ꯂꯩꯉꯥꯛꯅ ꯌꯣꯛꯇꯨꯅ ꯊꯝꯂꯝꯕꯗꯨ BJP ꯂꯩꯉꯥꯛ ꯃꯇꯝꯗ ꯑꯃꯨꯛꯀ ꯍꯦꯟꯅ ꯃꯄꯨꯡ ꯐꯥꯅ ꯃꯄꯥꯡꯒꯜ ꯀꯟꯅꯕ ꯁꯦꯝꯒꯠꯄꯁꯤ ꯂꯝꯗꯝꯁꯤꯒꯤ ꯌꯦꯜꯍꯧꯃꯤꯁꯤꯡ ꯃꯨꯊꯠꯅꯕꯒꯤ ꯑꯃꯗꯤ ꯃꯅꯤꯄꯨꯔꯒꯤ ꯄꯨꯋꯥꯔꯤꯒ ꯁꯥꯒꯣꯟꯅꯔꯛꯂꯕ ꯏꯔꯝꯗꯝꯁꯤ ꯃꯆꯦꯠ ꯇꯥꯅꯕ ꯁꯤꯜꯂꯤꯕ꯭ꯔꯥ ꯍꯥꯏꯕꯁꯤ ꯍꯪꯗꯕ ꯌꯥꯗꯕ ꯋꯥꯍꯪ ꯑꯃ ꯑꯣꯏꯔꯛꯂꯤ꯫ ꯄꯤꯛꯂꯤꯕ ꯑꯉꯥꯡꯁꯤꯡ ꯍꯥꯠꯈꯤꯕꯒꯤ ꯄꯦꯟꯗꯕꯅ ꯃꯐꯝ ꯈꯨꯗꯤꯡꯃꯛꯇ ꯃꯤꯍꯥꯠꯄ ꯐꯥꯗꯨꯅ ꯃꯇꯤꯛ ꯆꯥꯕ ꯆꯩꯔꯥꯛ ꯄꯤꯌꯨ ꯍꯥꯏꯅ ꯈꯣꯡꯖꯪ ꯆꯪꯁꯤꯜꯂꯤꯉꯩ ꯆꯩꯔꯛꯁꯤꯗ ꯁꯦꯅꯥꯄꯇꯤ ꯗꯤꯁꯇ꯭ꯔꯤꯛꯇ ꯌꯦꯜꯍꯧ ꯐꯨꯔꯨꯞ ꯈꯔꯒꯤ ꯑꯣꯔꯒꯅꯥꯏꯖꯦꯁꯟꯁꯤꯡꯅ ꯆꯤꯐ ꯃꯤꯅꯤꯁꯇꯔꯕꯨ ꯑꯣꯛꯇꯨꯅ ꯍꯔꯥꯎ ꯇꯌꯥꯝꯕ ꯐꯣꯡꯗꯣꯛꯄꯒꯤ ꯊꯧꯔꯝ ꯄꯥꯡꯊꯣꯛꯂꯤꯕꯁꯤ ꯃꯐꯝ ꯃꯇꯝ ꯆꯥꯗꯦ꯫ ꯆꯍꯤ 3ꯂꯣꯝ ꯆꯤꯟ ꯀꯨꯀꯤ ꯖꯣꯁꯤꯡꯅ ꯅꯦꯁꯅꯦꯜ ꯍꯥꯏꯋꯦ ꯊꯤꯡꯕꯗ ꯅꯠꯇꯅ ꯎꯈ꯭ꯔꯨꯜ ꯂꯝꯕꯤꯗ ꯇꯥꯡꯈꯨꯜꯒꯤ ꯂꯝꯗ ꯁꯩꯗꯥꯡꯂꯤꯕ ꯀꯨꯀꯤꯁꯤꯡꯅ ꯂꯝꯕꯤ ꯊꯤꯡꯗꯨꯅ ꯎꯈ꯭ꯔꯨꯜꯒꯤ ꯃꯤꯌꯥꯝ ꯆꯠꯊꯣꯛ ꯆꯠꯁꯤꯟꯗ ꯑꯄꯟꯕ ꯄꯤꯔꯤꯕ ꯈꯨꯗꯤꯡꯃꯛꯁꯤ ꯀꯔꯤꯃꯠꯇ ꯈꯪꯗꯅ ꯁꯦꯅꯥꯄꯇꯤ ꯗꯤꯁꯇ꯭ꯔꯤꯛꯀꯤ ꯃꯅꯤꯄꯨꯔꯒꯤ ꯃꯅꯨꯡꯗ ꯂꯩꯕ ꯗꯤꯁꯇ꯭ꯔꯤꯛ ꯅꯠꯇꯕꯒꯨꯝ ꯍꯔꯥꯎ ꯇꯌꯥꯝꯕ ꯐꯣꯡꯗꯣꯛꯄꯒꯤ ꯄ꯭ꯔꯣꯒ꯭ꯔꯥꯝ ꯇꯧꯕꯁꯤ ꯌꯦꯜꯍꯧ ꯐꯨꯔꯨꯞ ꯈꯨꯗꯤꯡꯃꯛꯅ ꯍꯛꯆꯤꯟꯅ ꯂꯧꯏ꯫ ꯀꯕꯨꯏ ꯌꯨꯅꯤꯌꯟ ꯃꯅꯤꯄꯨꯔꯅ ꯆꯤꯟ ꯀꯨꯀꯤ ꯖꯣ ꯇꯦꯔꯣꯔꯤꯁꯁꯤꯡꯅ ꯃꯤꯍꯥꯠ ꯊꯤꯅ ꯍꯥꯠꯇꯣꯛꯄꯤꯈ꯭ꯔꯕ ꯀꯔꯤꯁꯨ ꯈꯪꯖꯗ꯭ꯔꯤꯕ ꯑꯉꯥꯡ ꯑꯅꯤ ꯑꯃꯗꯤ ꯁꯣꯛꯂꯕꯤ ꯃꯃꯥ ꯑꯗꯨꯒꯤꯗꯃꯛ ꯊꯃꯣꯏ ꯁꯣꯛꯅ ꯅꯨꯡꯉꯥꯏꯇꯕ ꯐꯣꯡꯗꯣꯛꯂꯤ꯫ ꯇꯦꯔꯣꯔꯤꯁꯁꯤꯡꯗꯒꯤ ꯉꯥꯛ ꯁꯦꯟꯅꯕ ꯊꯝꯂꯤꯕ CRPFꯅ ꯂꯩꯔꯤꯕ ꯃꯐꯝꯗꯨ ꯂꯥꯟꯊꯣꯛꯂꯒ ꯃꯤꯆꯝꯁꯤꯡꯗ ꯑꯦꯇꯦꯛ ꯇꯧꯗꯨꯅ ꯃꯤ ꯍꯥꯠꯈꯤꯕꯗꯨꯒꯤ ꯄꯦꯟꯗꯕ ꯃꯤꯌꯥꯝꯅ ꯍꯧꯔꯨꯕ ꯏꯍꯧꯗ ꯅꯣꯡꯃꯩ ꯀꯥꯞꯊꯣꯔꯛꯇꯨꯅ ꯁꯤꯕ, ꯑꯁꯣꯛ ꯑꯄꯟ ꯌꯥꯎꯈꯤꯕꯒꯤꯗꯃꯛꯁꯨ ꯌꯨꯅꯤꯌꯟꯁꯤꯅ ꯅꯨꯡꯉꯥꯏꯇꯕ ꯐꯣꯡꯗꯣꯔꯛꯂꯤ꯫ ꯃꯤꯍꯥꯠ ꯊꯤꯅ ꯍꯥꯠꯇꯣꯛꯄꯤꯔꯝꯂꯕꯤ ꯆꯅꯨꯊꯣꯏꯒꯤ ꯑꯔꯣꯏꯕ ꯃꯊꯧ ꯃꯉꯝ ꯄꯥꯡꯊꯣꯛꯈ꯭ꯔꯦ꯫ ꯃꯦ 3, 2023ꯗꯒꯤ ꯍꯧꯔꯛꯈꯤꯕ ꯃꯅꯤꯄꯨꯔꯒꯤ ꯂꯥꯟꯅ ꯃꯔꯝ ꯑꯣꯏꯔꯗꯨꯅ ꯃꯣꯔꯦꯗꯒꯤ ꯂꯥꯟꯖꯦꯜꯂꯛꯇꯨꯅ ꯑꯀꯥꯝꯄꯥꯠꯇ ꯂꯩꯕ ꯑꯥꯏꯗꯤꯌꯦꯜ ꯒꯔꯜꯁ ꯀꯣꯂꯦꯖꯇ ꯍꯥꯡꯕ ꯔꯤꯂꯤꯐ ꯀꯦꯝꯞꯇ ꯆꯪꯖꯐꯝ ꯂꯧꯔꯛꯈꯤꯕꯤ ꯃꯁꯥꯒꯤ ꯆꯍꯤ 7 ꯈꯛꯇꯃꯛ ꯁꯨꯈꯤꯕꯤ ꯑꯣꯏꯅꯥꯝ ꯆꯅꯨꯊꯣꯏ ꯆꯅꯨꯒꯤ ꯑꯔꯣꯏꯕ ꯃꯊꯧ ꯃꯉꯝ ꯉꯁꯤ ꯄꯥꯡꯊꯣꯛꯈ꯭ꯔꯦ꯫ ꯃꯍꯥꯛꯀꯤ ꯑꯔꯣꯏꯕ ꯃꯊꯧ ꯃꯉꯝ ꯄꯥꯡꯊꯣꯛꯈꯤꯕꯒꯤ ꯃꯇꯥꯡꯗ ꯄꯥꯎꯆꯦ ꯑꯁꯤꯅ ꯔꯤꯂꯤꯐ ꯀꯦꯝꯞ ꯔꯣꯕꯥꯔꯠꯀ ꯎꯅꯔꯨꯕꯗ ꯃꯍꯥꯛꯅ ꯍꯥꯏ, ꯂꯩꯈꯤꯗ꯭ꯔꯕꯤ ꯑꯉꯥꯡ ꯑꯁꯤꯒꯤ ꯃꯇꯥꯡꯗ ꯔꯤꯂꯤꯐ ꯀꯃꯤꯇꯤꯅ ꯏꯝꯐꯥꯜ ꯏꯁ ꯗꯤꯁꯇ꯭ꯔꯤꯛꯀꯤ DCꯒ ꯉꯔꯥꯡ ꯅꯨꯡꯊꯤꯜ ꯄꯨꯡ 1ꯔꯣꯝ ꯇꯥꯔꯛꯄꯗ ꯎꯅꯗꯨꯅ ꯋꯥꯔꯤ ꯁꯥꯟꯅꯈꯤ꯫ DCꯅ ꯂꯩꯈꯤꯗ꯭ꯔꯕꯤ ꯑꯉꯥꯡ ꯑꯁꯤꯒꯤ ꯊꯧꯗꯣꯛꯇ ꯆꯦꯟꯅꯕ ꯃꯤꯑꯣꯏꯁꯨ ꯐꯥꯔꯕꯅꯤꯅ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯔꯤꯝꯁꯀꯤ ꯃꯤꯔꯦꯜ ꯁꯪꯗ ꯑꯗꯨꯃꯛ ꯊꯝꯕꯤꯕ ꯅꯨꯡꯉꯥꯏꯇꯦ, ꯃꯍꯥꯛꯀꯤ ꯄꯥꯡꯊꯣꯛꯐꯝ ꯊꯣꯛꯄ ꯃꯊꯧ ꯃꯉꯝ ꯄꯥꯡꯊꯣꯛꯄꯤꯔꯁꯤ ꯍꯥꯏꯔꯛꯈꯤ꯫ ꯂꯣꯏꯅꯅ ꯃꯍꯥꯛꯀꯤ ꯐꯪꯐꯝ ꯊꯣꯛꯄ ꯂꯨꯄꯥ ꯂꯥꯈ 5ꯒꯤ ꯁꯦꯟꯐꯝꯁꯨ ꯏꯃꯨꯡ ꯃꯅꯨꯡꯒꯤ ꯃꯇꯦꯡ ꯑꯣꯏꯅꯕ ꯄꯤꯔꯒꯅꯤ ꯍꯥꯏꯔꯗꯨꯅ, ꯁꯦꯟꯐꯝ ꯑꯁꯤ ꯂꯩꯈꯤꯗ꯭ꯔꯕꯤ ꯑꯉꯥꯡ ꯑꯁꯤꯒꯤ ꯃꯃꯜ ꯅꯠꯇꯦ, ꯏꯃꯨꯡ ꯃꯅꯨꯡꯅ ꯃꯍꯥꯛꯀꯤ ꯃꯊꯧ ꯃꯉꯝ ꯄꯥꯡꯊꯣꯛꯄꯗ ꯃꯇꯦꯡ ꯑꯣꯏꯅꯕꯅꯤ ꯍꯥꯏꯔꯛꯈꯤ꯫ ꯊꯧꯗꯣꯛꯁꯤꯗ ꯆꯦꯟꯅꯩ ꯍꯥꯏꯗꯨꯅ ꯐꯥꯔꯕ ꯃꯤꯑꯣꯏ ꯑꯁꯤꯁꯨ ꯋꯥꯌꯦꯜ ꯆꯠꯊꯔꯒ ꯆꯞ ꯆꯥꯕ ꯆꯩꯔꯥꯛ ꯄꯤꯔꯛꯀꯅꯤ ꯊꯥꯖꯩ ꯍꯥꯏꯔꯗꯨꯅ, ꯋꯥꯌꯦꯜ ꯑꯁꯤꯗ ꯑꯩꯈꯣꯏ ꯃꯌꯥꯝꯅꯁꯨ ꯁꯄꯣꯔꯠ ꯇꯧꯔꯁꯤ ꯍꯥꯏꯔꯛꯈꯤ꯫ ꯂꯣꯏꯅꯅ ꯑꯉꯥꯡ ꯑꯁꯤꯒꯤ ꯍꯛꯆꯥꯡ ꯂꯧꯁꯤꯟꯗ꯭ꯔꯕꯗꯤ ꯂꯩꯉꯥꯛꯀꯤ ꯃꯥꯏꯀꯩꯗꯒꯤ ꯗꯤꯁꯄꯣꯖ ꯇꯧꯅꯕ ꯍꯣꯠꯅꯔꯛꯀꯅꯤ ꯍꯥꯏꯕ ꯋꯥꯐꯝꯁꯨ ꯐꯣꯡꯗꯣꯔꯛꯈꯤ ꯍꯥꯏꯔꯤ꯫ ꯑꯃꯔꯣꯝꯗ, MLA Th Biswajit ꯎꯅꯔꯨꯕꯗꯁꯨ ꯃꯤꯍꯥꯠꯄ ꯃꯤꯑꯣꯏ ꯑꯗꯨꯁꯨ ꯃꯁꯥꯅ ꯃꯔꯥꯜ ꯌꯥꯖꯗꯨꯅ ꯐꯥꯔꯕꯅꯤꯅ ꯃꯈꯥ ꯇꯥꯔꯛꯄ ꯋꯥꯌꯦꯜꯒꯤ ꯖꯖꯃꯦꯟꯠ ꯉꯥꯏꯃꯤꯟꯅꯔꯁꯤ, ꯃꯍꯥꯛꯀꯤ ꯃꯥꯏꯀꯩꯗꯒꯤꯁꯨ ꯍꯣꯠꯅꯕ ꯌꯥꯕ ꯍꯣꯠꯅꯒꯅꯤ ꯍꯥꯏꯕꯒꯤ ꯊꯥꯖꯕ ꯄꯤꯔꯛꯄꯗꯒꯤ ꯉꯁꯤ ꯑꯌꯨꯛ ꯄꯨꯡ 10 ꯔꯣꯝ ꯇꯥꯔꯛꯄꯗ ꯏꯔꯤꯜꯕꯨꯡ PSꯀꯤ ꯑꯣꯐꯤꯁꯔ ꯏꯟꯆꯥꯔꯖ ꯑꯣꯏꯔꯤꯕꯤ ꯑꯃꯁꯨꯡ ꯀꯦꯁ ꯑꯁꯤꯒꯤꯁꯨ IO ꯑꯣꯏꯔꯤꯕꯤ M ꯄꯨꯖꯥ ꯌꯥꯎꯅ ꯂꯩꯈꯤꯗ꯭ꯔꯕꯤꯒꯤ ꯍꯛꯆꯥꯡ ꯔꯤꯝꯁꯀꯤ ꯃꯤꯔꯦꯜꯁꯪꯗꯒꯤ ꯂꯧꯔꯕ ꯃꯇꯨꯡꯗ ꯔꯤꯂꯤꯐ ꯀꯦꯝꯞ ꯑꯁꯤꯗ ꯄꯨꯔꯛꯂꯒ ꯂꯥꯏꯅꯤꯡꯒꯤ ꯄꯥꯡꯊꯣꯛꯐꯝ ꯊꯣꯛꯄ ꯊꯧꯔꯝꯁꯤꯡ ꯄꯥꯡꯊꯣꯛꯂꯕ ꯃꯇꯨꯡ ꯅꯨꯃꯤꯠ ꯌꯨꯡꯕ ꯄꯨꯡ 12 ꯈꯔ ꯍꯦꯜꯂꯛꯄꯗ ꯁꯤꯡꯖꯃꯩꯒꯤ ꯀ꯭ꯔꯦꯃꯦꯇꯣꯔꯤꯌꯝꯗ ꯃꯍꯥꯛꯀꯤ ꯑꯔꯣꯏꯕ ꯃꯊꯧ ꯃꯉꯝ ꯄꯥꯡꯊꯣꯛꯈ꯭ꯔꯦ ꯍꯥꯏꯔꯤ꯫ ꯂꯩꯈꯤꯗ꯭ꯔꯕꯒꯤ ꯍꯛꯆꯥꯡ ꯄꯣꯁꯠꯃꯣꯔꯇꯦꯝ ꯑꯦꯛꯖꯥꯃꯤꯅꯦꯁꯟ ꯇꯧꯈꯤꯕꯒꯤ ꯔꯤꯄꯣꯔꯠ ꯉꯁꯤ ꯅꯣꯡꯃ ꯅꯤꯅꯤꯗ ꯐꯪꯂꯒꯅꯤ꯫ ꯔꯤꯄꯣꯔꯠ ꯑꯗꯨ ꯀꯣꯔꯠꯇ ꯄꯨꯊꯣꯛꯂꯒꯅꯤ ꯍꯥꯏꯔꯤ꯫ ꯀꯃꯤꯁꯟꯅ ꯁꯨꯑꯣ ꯃꯣꯇꯨ ꯀꯣꯒꯅꯤꯖꯦꯟꯁ ꯂꯧꯔꯦ, ꯚꯤꯛꯇꯤꯝꯁꯤꯡꯒꯤ ꯃꯁꯛ ꯈꯪꯕ ꯌꯥꯕ ꯃꯦꯇꯔꯤꯌꯦꯜꯁꯤꯡ ꯂꯧꯊꯣꯛꯄꯤꯌꯨ꯫ ꯇ꯭ꯔꯣꯡꯂꯥꯎꯕꯤꯒꯤ ꯊꯧꯗꯣꯛ ꯌꯥꯎꯅ ꯊꯥ ꯑꯁꯤꯒꯤ 6ꯇ ꯁꯤꯡꯖꯃꯩ ꯊꯣꯡ ꯃꯈꯥꯗꯒꯤ IDP ꯅꯨꯄꯤ ꯃꯆꯥ ꯑꯃꯒꯤ ꯍꯛꯆꯥꯡ ꯐꯪꯈꯤꯕ ꯊꯧꯗꯣꯛꯁꯤꯡꯒꯤ ꯃꯇꯥꯡꯗ ꯑꯀꯛꯅꯕ ꯁꯣꯁꯤꯌꯦꯜ ꯃꯦꯗꯤꯌꯥ ꯄꯥꯏꯔꯤꯕꯁꯤꯡ ꯑꯃꯁꯨꯡ ꯗꯤꯖꯤꯇꯦꯜ ꯃꯦꯗꯤꯌꯥ ꯄ꯭ꯂꯦꯠꯐꯣꯔꯝꯁꯤꯡꯅ ꯚꯤꯛꯇꯤꯝ ꯑꯍꯨꯝꯃꯛꯀꯤ ꯒ꯭ꯔꯥꯐꯤꯛ ꯏꯃꯦꯖ, ꯚꯤꯗꯤꯑꯣꯒ꯭ꯔꯥꯐꯤꯛ ꯑꯃꯁꯨꯡ ꯚꯤꯛꯇꯤꯝꯁꯤꯡ ꯑꯁꯤꯕꯨ ꯃꯁꯛ ꯈꯪꯍꯟꯕ ꯌꯥꯕ ꯃꯦꯇꯔꯤꯌꯦꯜꯁꯤꯡ ꯁꯔꯀꯨꯂꯦꯁꯟ ꯇꯧꯔꯛꯄꯒꯤ ꯃꯥꯌꯣꯛꯇ ꯁꯨꯑꯣ ꯃꯣꯇꯣ ꯀꯣꯒꯅꯤꯖꯦꯟꯁ ꯂꯧꯈꯠꯂꯦ ꯍꯥꯏꯔꯤ꯫ Manipur Commission for Protection of Child Rightsꯀꯤ chairperson K Pradeep ꯀꯨꯃꯥꯔꯒꯤ ꯅꯣꯇꯤꯁ ꯑꯃꯗ ꯋꯥꯐꯝ ꯑꯁꯤ ꯐꯣꯡꯗꯣꯔꯛꯄꯒ ꯂꯣꯏꯅꯅ ꯃꯔꯤ ꯂꯩꯅꯕ ꯄꯨꯝꯅꯃꯛꯅ ꯍꯥꯏꯔꯤꯕ ꯃꯦꯇꯔꯤꯌꯦꯜꯁꯤꯡ ꯑꯁꯤ ꯈꯨꯗꯛꯇꯒꯤ ꯂꯧꯊꯣꯛꯀꯗꯕꯅꯤ ꯍꯥꯏꯔꯤ꯫ ꯅꯣꯇꯤꯁ ꯑꯁꯤꯒꯤ ꯋꯥꯐꯝ ꯊꯧꯑꯣꯏꯗꯕꯁꯤꯡꯒꯤ ꯃꯊꯛꯇ ꯃꯔꯤ ꯂꯩꯅꯕ ꯂꯣꯁꯤꯡ ꯑꯃꯁꯨꯡ ꯑꯇꯩ ꯄ꯭ꯔꯣꯚꯤꯖꯟꯁꯤꯡꯒꯤ ꯃꯈꯥꯗ ꯆꯞ ꯆꯥꯕ ꯂꯤꯒꯦꯜ ꯑꯦꯛꯁꯟ ꯂꯧꯈꯠꯂꯒꯅꯤ ꯍꯥꯏꯅ ꯐꯣꯡꯗꯣꯔꯛꯂꯤ꯫ ꯅꯨꯄꯤ ꯃꯆꯥ ꯍꯥꯠꯄꯗ ꯆꯦꯟꯅꯕ ꯂꯥꯟꯉꯝꯕ ꯖꯦꯜ ꯌꯧꯈ꯭ꯔꯦ꯫ ꯍꯧꯈꯤꯕ ꯅꯣꯡꯃꯥꯏꯖꯤꯡ ꯅꯨꯃꯤꯠꯀꯤ ꯅꯨꯃꯤꯗꯥꯡꯗ ꯃꯁꯥꯒꯤ ꯆꯍꯤ 7 ꯈꯛꯇ ꯉꯥꯏꯔꯤꯕꯤ ꯑꯀꯥꯝꯄꯥꯠ ꯔꯤꯂꯤꯐ ꯀꯦꯝꯞꯇ ꯂꯩꯕꯤ ꯅꯨꯄꯤ ꯃꯆꯥ ꯑꯃꯕꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯜꯂꯕ ꯃꯇꯨꯡ ꯍꯥꯠꯄꯅꯤ ꯍꯥꯏꯕ ꯊꯧꯗꯣꯛ ꯑꯃꯗ ꯆꯦꯟꯅꯩ ꯍꯥꯏꯅ ꯃꯔꯥꯜ ꯁꯤꯈꯤꯕ ꯔꯤꯂꯤꯐ ꯀꯦꯝꯞ ꯑꯗꯨꯃꯛꯇꯗ ꯂꯩꯔꯤꯕ ꯂꯥꯏꯁ꯭ꯔꯝ ꯂꯥꯟꯉꯝꯕ, 28, ꯉꯁꯤ ꯁ꯭ꯄꯦꯁꯤꯌꯦꯜ ꯖꯖ ꯄꯣꯛꯁꯣ ꯏꯝꯐꯥꯜ ꯏꯁꯀꯤ ꯀꯣꯔꯠꯇ ꯄꯨꯊꯣꯛꯂꯕ ꯃꯇꯨꯡ ꯖꯨꯗꯤꯁꯤꯌꯦꯜ ꯀꯁꯇꯗꯤꯗ ꯔꯤꯃꯥꯟꯗ ꯄꯤꯗꯨꯅ ꯖꯦꯜ ꯌꯧꯈ꯭ꯔꯦ꯫ ꯊꯧꯗꯣꯛ ꯑꯗꯨꯗ ꯆꯦꯟꯅꯩ ꯍꯥꯏꯔꯤꯕ ꯂꯥꯏꯁ꯭ꯔꯝ ꯂꯥꯟꯉꯝꯕ, 28, ꯃꯣꯔꯦ ꯋꯥꯔꯗ ꯅꯝꯕꯔ 9ꯗꯒꯤꯅꯤ꯫ ꯍꯧꯖꯤꯛꯅ ꯑꯀꯥꯝꯄꯥꯠ ꯔꯤꯂꯤꯐ ꯀꯦꯝꯞꯇ ꯂꯩꯕꯅꯤ꯫ ꯄꯨꯂꯤꯁ ꯀꯁꯇꯗꯤꯗ ꯂꯩꯕꯒꯤ ꯃꯇꯝ ꯂꯣꯏꯔꯗꯨꯅ ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯉꯁꯤ ꯁ꯭ꯄꯦꯁꯤꯌꯦꯜ ꯖꯖ ꯄꯣꯛꯁꯣ ꯏꯝꯐꯥꯜ ꯏꯁꯀꯤ ꯀꯣꯔꯠꯇ ꯄꯨꯊꯣꯛꯈꯤꯕꯅꯤ꯫ ꯀꯦꯁ ꯑꯁꯤꯒꯤ ꯃꯇꯥꯡꯗ ꯑꯦꯀ꯭ꯌꯨꯁ ꯑꯣꯏꯔꯤꯕ ꯂꯥꯏꯁ꯭ꯔꯝ ꯂꯥꯟꯉꯝꯕ ꯄꯨꯂꯤꯁꯅ ꯐꯥꯒꯠꯂꯕ ꯃꯇꯨꯡ ꯋꯥꯍꯪ ꯄꯥꯎꯍꯪ ꯆꯠꯊꯕꯗ ꯃꯇꯨꯡꯗ ꯅꯨꯄꯤ ꯃꯆꯥ ꯑꯗꯨꯒꯤ ꯑꯁꯤꯕ ꯍꯛꯆꯥꯡ ꯁꯤꯡꯖꯃꯩ ꯊꯣꯡꯈꯣꯡ ꯃꯈꯥꯗꯒꯤ ꯄꯨꯂꯤꯁꯅ ꯐꯪꯕ ꯉꯝꯈꯤꯕꯅꯤ꯫ ꯀꯦꯁ ꯑꯁꯤꯒ ꯃꯔꯤ ꯂꯩꯅꯅ ꯉꯁꯤ ꯀꯣꯔꯠꯇ ꯄꯨꯊꯣꯛꯈꯤꯕ ꯑꯗꯨꯗ ꯁ꯭ꯇꯦꯠ PPꯅ ꯁꯕꯃꯤꯠ ꯇꯧꯈꯤꯕꯗ ꯁꯦꯛꯁꯟ 103 ꯃꯔꯗꯔ, 238 BNS ꯑꯃꯗꯤ ꯄꯣꯛꯁꯣꯒꯤ ꯇꯣꯉꯥꯟ ꯇꯣꯉꯥꯟꯕ ꯁꯦꯛꯁꯟ ꯀꯌꯥꯒꯤ ꯃꯈꯥꯗ ꯀꯦꯁ ꯔꯦꯖꯤꯁꯇꯔ ꯇꯧꯈꯤꯕꯅꯤ ꯍꯥꯏꯈꯤ꯫ ꯄꯨꯂꯤꯁ ꯀꯁꯇꯗꯤꯗ ꯂꯩꯔꯤꯉꯩ ꯃꯅꯨꯡꯗ ꯋꯥꯍꯪ ꯄꯥꯎꯍꯪꯕꯗ ꯑꯦꯀ꯭ꯌꯨꯁ ꯑꯁꯤꯅ ꯆꯍꯤ ꯅꯧꯔꯤꯕꯤ ꯃꯥꯏꯅꯔ ꯅꯨꯄꯤ ꯃꯆꯥ ꯑꯃꯕꯨ ꯐꯥꯔꯒ ꯅꯨꯄꯤ ꯑꯣꯏꯕꯤꯒꯤ ꯏꯖꯠ ꯃꯥꯡꯍꯜꯂꯕ ꯃꯇꯨꯡꯗ ꯍꯥꯠꯄꯅꯤ ꯍꯥꯏꯅ ꯐꯣꯡꯗꯣꯔꯛꯈꯤꯕ ꯂꯩꯈꯤ꯫ ꯀ꯭ꯔꯥꯏꯝ ꯑꯁꯤꯒꯤ ꯃꯇꯥꯡꯗ ꯄꯣꯛꯁꯣ ꯑꯦꯛꯀꯤ ꯃꯇꯨꯡ ꯏꯟꯅ ꯑꯍꯛꯄ ꯆꯩꯔꯥꯛ ꯄꯤꯐꯝ ꯊꯣꯛꯏ꯫ ꯊꯧꯗꯣꯛ ꯑꯁꯤꯅ ꯈꯨꯟꯅꯥꯏ ꯑꯁꯤꯗ ꯂꯩꯔꯤꯕ ꯃꯤꯄꯨꯝ ꯈꯨꯗꯤꯡꯃꯛꯀꯤ ꯋꯥꯈꯜ ꯑꯃꯗꯤ ꯊꯃꯣꯏ ꯁꯣꯛꯍꯟꯕꯇ ꯅꯠꯇꯅ ꯀ꯭ꯔꯥꯏꯝ ꯑꯁꯤꯕꯨ ꯆꯠꯊꯔꯤꯕ ꯃꯤꯑꯣꯏ ꯑꯗꯨ ꯃꯄꯨꯟꯁꯤꯒꯤ ꯐꯥꯗꯣꯛ ꯄꯤꯕ ꯌꯥꯎꯅ ꯃꯇꯤꯛ ꯆꯥꯕ ꯆꯩꯔꯥꯛ ꯐꯪꯐꯝ ꯊꯣꯛꯏ꯫ ꯊꯧꯗꯣꯛ ꯑꯗꯨꯗ ꯑꯦꯀ꯭ꯌꯨꯁ ꯑꯁꯤ ꯆꯦꯟꯅꯩ ꯍꯥꯏꯕꯒꯤ ꯃꯦꯗꯤꯀꯦꯜ ꯑꯃꯗꯤ ꯏꯚꯤꯗꯦꯟꯁ ꯀꯌꯥꯁꯨ ꯁ꯭ꯇꯦꯠ PPꯅ ꯀꯣꯔꯠꯇ ꯁꯕꯃꯤꯠ ꯇꯧꯈꯤ꯫ ꯂꯣꯏꯅꯅ ꯃꯇꯨꯡ ꯇꯥꯕ ꯏꯟꯚꯦꯁꯇꯤꯒꯦꯁꯟꯒꯤꯗꯃꯛ ꯖꯨꯗꯤꯁꯤꯌꯦꯜ ꯀꯁꯇꯗꯤꯗ ꯔꯤꯃꯥꯟ ꯄꯤꯕꯤꯅꯕ ꯀꯣꯔꯠꯇ ꯄ꯭ꯔꯦꯌꯔ ꯇꯧꯈꯤ꯫ ꯀꯣꯔꯠꯅ ꯁ꯭ꯇꯦꯠ PPꯒꯤ ꯁꯕꯃꯤꯁꯟ ꯇꯥꯔꯕ ꯃꯇꯨꯡꯗ ꯑꯦꯀ꯭ꯌꯨꯁ ꯑꯣꯏꯔꯤꯕ ꯂꯥꯡꯉꯝꯕ ꯊꯥ ꯑꯁꯤꯒꯤ 24 ꯐꯥꯎꯕ ꯖꯨꯗꯤꯁꯤꯌꯦꯜ ꯀꯁꯇꯗꯤꯗ ꯔꯤꯃꯥꯟ ꯄꯤꯈꯤꯕꯅꯤ ꯍꯥꯏꯔꯤ꯫